ꯀꯣꯀꯣꯃꯤꯒꯤ ꯃꯤꯑꯣꯏ 13ꯅ ꯁꯥꯕ ꯇꯤꯝ ꯑꯃꯅ ꯗꯦꯜꯂꯤꯗ ꯌꯨꯅꯤꯌꯟ ꯍꯣꯝ ꯃꯤꯅꯤꯁꯇꯔꯒ ꯎꯅꯕꯗ ꯂꯣ ꯀꯥꯏꯅ ꯆꯪꯂꯛꯄ ꯃꯤꯇꯣꯞꯁꯤꯡ ꯈꯪꯗꯣꯛꯅꯕ ꯔꯦꯇꯤꯅꯥ ꯁ꯭ꯀꯦꯟ, ꯉꯥꯛꯄꯤꯒꯅꯤ, ꯇꯧꯗꯨꯅ ꯃꯅꯤꯄꯨꯔ ꯑꯃꯁꯨꯡ ꯃꯤꯖꯣꯔꯥꯝꯗ ꯕꯥꯏꯑꯣꯃꯦꯇ꯭ꯔꯤꯛ ꯂꯧꯕ ꯍꯧꯔꯦ꯫ ꯁꯦꯞꯇꯦꯝꯕꯔ ꯐꯥꯎꯕꯒꯤ ꯃꯅꯨꯡꯗ ꯂꯣꯏꯁꯤꯟꯕ ꯉꯝꯅꯕ ꯄꯥꯟꯗꯝ ꯊꯝꯃꯤ, ꯂꯣꯏꯅꯅ ꯁꯁꯄꯦꯟꯁꯟ ꯑꯣꯐ ꯑꯣꯄꯔꯦꯁꯟꯁꯨ ꯂꯧꯊꯣꯛꯀꯅꯤ ꯍꯥꯏꯕ ꯋꯥꯐꯝ ꯊꯝꯂꯛꯈꯤ ꯍꯥꯏꯅ Coordinating Committee on Manipur Integrityꯒꯤ coordinator Jitendra ꯅꯤꯉꯣꯝꯕꯝꯅ ꯄꯥꯎꯃꯤꯁꯤꯡꯗ ꯐꯣꯡꯗꯣꯛꯈ꯭ꯔꯦ꯫ ꯉꯁꯤ ꯀꯣꯀꯣꯃꯤꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯖꯤꯇꯦꯟꯗ꯭ꯔꯅ ꯍꯥꯏ, ꯌꯨꯅꯤꯌꯟ ꯍꯣꯝ ꯃꯤꯅꯤꯁꯇꯔ ꯎꯅꯕ ꯑꯗꯨꯗ ꯍꯧꯖꯤꯛ ꯊꯣꯛꯂꯤꯕ ꯂꯥꯟ ꯑꯁꯤ ꯂꯦꯞꯅꯕ, ꯅꯣꯡꯃꯩ ꯀꯥꯞꯄ ꯂꯦꯞꯍꯟꯅꯕ ꯍꯥꯏꯈꯤꯕꯒ ꯂꯣꯏꯅꯅ ꯃꯌꯨꯝ ꯃꯀꯩ ꯃꯩꯅ ꯆꯥꯛꯇꯨꯅ ꯂꯩꯐꯝ ꯂꯩꯇ꯭ꯔꯕ ꯃꯤꯑꯣꯏꯁꯤꯡꯕꯨ ꯃꯁꯥ ꯃꯁꯥꯒꯤ ꯃꯔꯝꯗꯝꯗ ꯑꯃꯨꯛ ꯍꯟꯅ ꯈꯨꯟꯗꯥ ꯂꯩꯇꯥꯍꯟꯅꯕ ꯍꯣꯠꯅꯕꯤꯌꯨ ꯍꯥꯏꯕ ꯋꯥꯐꯝ ꯊꯝꯈꯤ꯫ ꯌꯨꯅꯤꯌꯟ ꯍꯣꯝ ꯃꯤꯅꯤꯁꯇꯔꯅ ꯃꯅꯤꯄꯨꯔꯒꯤ ꯏꯔꯥꯡ ꯑꯁꯤ ꯅꯦꯝꯊꯅꯕ CSOꯁꯤꯡ, ꯃꯔꯨꯑꯣꯏꯅ ꯀꯣꯀꯣꯃꯤꯅ ꯃꯤꯌꯥꯝꯒꯤ ꯃꯍꯨꯠ ꯁꯤꯟꯗꯨꯅ ꯋꯥꯔꯤ ꯁꯥꯅꯕꯗ ꯑꯄꯤꯜ ꯇꯧꯈꯤ꯫ ꯑꯗꯨꯕꯨ ꯂꯥꯟ ꯑꯁꯤ ꯂꯣꯏꯗ꯭ꯔꯤꯕꯅꯤꯅ ꯀꯅꯥ ꯑꯃꯠꯇꯅꯁꯨ ꯃꯤꯌꯥꯝꯒꯤ ꯃꯍꯨꯠ ꯁꯤꯟꯗꯨꯅ ꯋꯥꯔꯤ ꯁꯥꯅꯕ ꯌꯥꯔꯣꯏꯗꯕꯅ ꯃꯗꯨꯒꯤ ꯃꯇꯥꯡꯗ ꯀꯔꯤꯃꯠꯇ ꯐꯣꯡꯗꯣꯛꯂꯝꯗꯦ ꯍꯥꯏꯈꯤ꯫ ꯂꯣꯏꯅꯅ ꯂꯥꯟ ꯑꯁꯤ ꯂꯦꯞꯇꯨꯅ ꯃꯈꯣꯏꯅ ꯂꯥꯜꯂꯦ ꯍꯥꯏꯖꯔꯛꯂꯕꯗꯤ ꯁꯥꯟꯇꯤꯒꯤ ꯋꯥꯔꯤ ꯁꯥꯅꯕꯗ ꯁꯔꯨꯛ ꯌꯥꯒꯅꯤ ꯍꯥꯏꯅꯁꯨ ꯐꯣꯡꯗꯣꯛꯈꯤ꯫ ꯑꯊꯨꯕ ꯃꯇꯝꯗ ꯍꯧꯖꯤꯛ ꯍꯧꯖꯤꯛ ꯂꯩꯔꯤꯕ ꯂꯥꯟꯁꯦ ꯂꯦꯞꯅꯅꯕꯒꯤꯗꯃꯛꯇ ꯅꯣꯡꯃꯩ ꯀꯥꯞꯄ ꯂꯦꯞꯍꯜꯂꯨ ꯍꯥꯏꯕꯁꯤꯃ ꯑꯩꯈꯣꯏꯒꯤ ꯑꯍꯥꯟꯕ ꯋꯥꯐꯝ ꯑꯣꯏꯅ ꯊꯝꯃꯝꯅꯤ꯫ ꯂꯥꯟ ꯑꯁꯤꯅ ꯃꯔꯝ ꯑꯣꯏꯔꯒ ꯃꯌꯨꯝ ꯃꯌꯨꯝꯗ ꯑꯩꯈꯣꯏ ꯆꯪꯕ ꯐꯪꯗ꯭ꯔꯕ, ꯃꯌꯨꯝ ꯑꯩꯈꯣꯏ ꯃꯩ ꯆꯥꯛꯈ꯭ꯔꯕ ꯃꯌꯥꯝꯁꯤꯡꯁꯤꯒꯤ ꯑꯊꯨꯕ ꯃꯇꯝꯗ ꯃꯥꯒꯤ ꯃꯥꯒꯤ ꯌꯥꯝ ꯔꯦꯁꯄꯦꯛꯇꯦꯠ ꯑꯣꯏꯕ ꯃꯌꯨꯝꯗ ꯃꯥꯏ ꯍꯥꯎꯁꯁꯤꯡꯁꯤꯗ ꯂꯩꯍꯟꯒꯗꯕꯅꯤ ꯍꯥꯏꯕꯒꯤ ꯋꯥꯐꯝ ꯑꯃ ꯊꯝꯂꯝꯃꯤ꯫ ꯂꯥꯏꯔꯤꯛ ꯂꯥꯏꯁꯨ ꯇꯝꯐꯝ ꯑꯣꯏꯔꯤꯕ ꯏꯗꯨꯀꯦꯁꯅꯦꯜ ꯏꯟꯁꯇꯤꯇ꯭ꯌꯨꯁꯟꯁꯤꯡꯁꯤꯗ ꯑꯩꯈꯣꯏꯒꯤ ꯁꯦꯀ꯭ꯌꯨꯔꯤꯇꯤ ꯃꯌꯥꯝ ꯑꯃ ꯂꯩꯁꯤꯟꯕ, ꯑꯊꯨꯕ ꯃꯇꯝꯗ ꯃꯁꯤ ꯂꯧꯊꯣꯛꯀꯗꯕꯅꯤ, ꯍꯣꯡꯗꯣꯛꯀꯗꯕꯅꯤ ꯍꯥꯏꯕ ꯄꯣꯠ ꯑꯃ, NRC ꯑꯁꯤ ꯑꯊꯨꯕ ꯃꯇꯝꯗ ꯑꯞꯗꯦꯠ ꯇꯧꯒꯗꯕꯅꯤ ꯍꯥꯏꯕꯒꯤ ꯋꯥꯐꯝ ꯑꯃ ꯌꯥꯝꯅ ꯀꯟꯅ ꯊꯝꯖꯔꯝꯃꯤ꯫ ꯃꯔꯨꯑꯣꯏꯅ ꯍꯧꯖꯤꯛ ꯍꯧꯖꯤꯛꯁꯤ ꯂꯥꯟꯁꯤꯅ ꯃꯔꯝ ꯑꯣꯏꯔꯒ ꯑꯩꯈꯣꯏ ꯃꯌꯥꯝꯅꯁꯨ ꯌꯥꯝꯅ ꯁꯥꯎꯕ, ꯌꯥꯝꯅꯁꯨ ꯅꯨꯡꯉꯥꯏꯇꯕ, ꯌꯥꯝꯅꯁꯨ ꯄꯦꯟꯗꯕ ꯄꯣꯄꯤ ꯄ꯭ꯂꯥꯟꯇꯦꯁꯟꯁꯦ ꯍꯧꯖꯤꯛ ꯄꯥꯛꯇꯛꯅꯅ ꯊꯥꯔꯤꯕꯁꯤ ꯃꯥꯒꯤ ꯍꯥꯔꯚꯦꯁꯇꯤꯡ ꯃꯃꯥꯡꯁꯤꯗ ꯂꯣꯏꯅ ꯃꯥꯡꯍꯟꯒꯗꯕꯅꯤ꯫ ꯑꯗꯨꯒ ꯃꯥꯡꯍꯜꯂ ꯃꯇꯨꯡꯗ, ꯃꯇꯨꯡꯗꯁꯨ ꯃꯅꯤꯄꯨꯔ ꯏꯟꯗꯤꯌꯥ ꯒꯚꯔꯟꯃꯦꯟꯠ ꯑꯃꯁꯨꯡ ꯃꯅꯤꯄꯨꯔ ꯒꯚꯔꯟꯃꯦꯟꯠꯅ ꯑꯃꯨꯛ ꯍꯟꯅ ꯊꯥꯍꯜꯂꯣꯏꯗꯕꯅꯤ ꯍꯥꯏꯕꯁꯤ ꯑꯩꯈꯣꯏ ꯌꯥꯝꯅ ꯀꯟꯅ ꯊꯝꯅꯝꯃꯦ꯫ ꯊꯥꯕ ꯌꯥꯔꯣꯏ ꯍꯥꯏꯕ ꯄꯣꯠꯁꯤ ꯑꯁꯥꯝ ꯔꯥꯏꯐꯜꯁꯤꯒꯤ ꯃꯍꯨꯠꯇ ꯑꯇꯣꯞꯄ ꯑꯃ ꯁꯤꯟꯗꯣꯛꯀꯗꯕꯅꯤ ꯍꯥꯏꯕꯒꯤ ꯋꯥꯐꯝ ꯑꯃ ꯑꯩꯈꯣꯏꯅ ꯌꯥꯝꯅ ꯀꯟꯅ ꯊꯝꯖꯔꯝꯃꯤ꯫ ꯃꯊꯪꯗ ꯁꯁꯄꯦꯟꯁꯟ ꯑꯣꯐ ꯑꯣꯄꯔꯦꯁꯟꯁꯦ ꯗꯤꯁꯕꯦꯟ ꯇꯧꯒꯗꯕꯅꯤ ꯍꯥꯏꯕ ꯍꯥꯏꯇꯥꯔꯦ, ꯍꯥꯏꯕꯗꯤ ꯍꯟꯗꯣꯛꯍꯟꯒꯗꯕꯅꯤ ꯍꯥꯏꯕꯒꯤ ꯄꯣꯠ ꯑꯃ, ꯁꯨ ꯑꯁꯤ ꯍꯟꯗꯣꯛꯀꯗꯕꯅꯤ ꯍꯥꯏꯕ ꯋꯥꯐꯝꯗꯣ ꯑꯩꯈꯣꯏꯅ ꯊꯝꯖꯔꯝꯃꯤ ꯍꯥꯏꯇꯥꯔꯦ꯫ ꯑꯣꯅꯔꯦꯕꯜ ꯍꯣꯝ ꯃꯤꯅꯤꯁꯇꯔꯁꯤꯅ ꯑꯩꯈꯣꯏꯗ ꯊꯝꯕꯤꯔꯤꯁꯤ, ꯃꯥꯅ ꯌꯥꯝꯅ ꯀꯟꯅ ꯑꯄꯤꯜ ꯇꯧꯔꯤꯁꯤ ꯀꯩꯅꯣ ꯍꯥꯏꯕꯗ, ꯂꯩꯕꯤꯔꯤꯕ CSOꯁꯤꯡ, ꯃꯔꯨꯑꯣꯏꯅ ꯀꯣꯀꯣꯃꯤꯅ ꯍꯥꯏꯇꯥꯔꯦ, ꯑꯃꯗꯤ ꯂꯩꯕꯤꯔꯤꯕ ꯃꯅꯤꯄꯨꯔ ꯃꯤꯌꯥꯝꯁꯤꯡꯁꯤꯅ ꯑꯩꯈꯣꯏꯒꯤ ꯗꯥꯏꯂꯣꯒꯀꯤ ꯄ꯭ꯔꯣꯁꯦꯁꯇ ꯑꯗꯨ ꯏꯅꯤꯁꯤꯌꯦꯇꯤꯚ ꯂꯧꯕꯤꯌꯨ ꯍꯥꯏꯕ, ꯗꯥꯏꯂꯣꯒ ꯋꯥꯔꯤ ꯁꯥꯟꯅꯕꯤꯌꯨ ꯍꯥꯏꯕ ꯄꯣꯠꯁꯤ ꯃꯥꯅ ꯌꯥꯝꯅ ꯀꯟꯅ ꯊꯝꯃꯦ ꯍꯥꯏꯇꯥꯔꯦ꯫ ꯑꯗꯨ ꯃꯥꯒꯤ ꯑꯄꯤꯜꯅꯤ꯫ ꯃꯥꯅ, ꯑꯩꯈꯣꯏꯅ ꯃꯗꯨꯗ ꯑꯩꯈꯣꯏꯅ ꯌꯦꯁ, ꯑꯩꯈꯣꯏ ꯅꯣ ꯍꯥꯏꯈꯤꯗꯦ ꯍꯥꯏꯇꯥꯔꯦ꯫ ꯑꯗꯨꯕꯨ ꯑꯩꯈꯣꯏꯅ ꯊꯝꯃꯝꯕ ꯋꯥꯐꯝꯗꯤ ꯀꯩꯒꯤꯅꯣ ꯍꯥꯏꯕ ꯃꯇꯝꯗ, ꯑꯩꯈꯣꯏ ꯌꯦꯁ ꯅꯣ ꯍꯥꯏꯈꯤꯗꯦ꯫ ꯍꯧꯖꯤꯛ ꯑꯩꯈꯣꯏꯅ ꯈꯜꯂꯤꯁꯤ ꯀꯩꯅꯣꯗ, ꯍꯧꯖꯤꯛꯁꯤ ꯂꯥꯟ ꯂꯦꯞꯇ꯭ꯔꯤ꯫ ꯍꯧꯖꯤꯛ ꯂꯥꯟ ꯂꯦꯞꯇ꯭ꯔꯤ, ꯅꯣꯡꯃꯩ ꯀꯥꯞꯄꯛꯏ꯫ ꯀꯅꯥꯗ? ꯃꯩꯇꯩꯁꯤꯡꯗ ꯅꯣꯡꯃꯩ ꯀꯥꯞꯄꯛꯏ꯫ ꯁꯤꯒꯨꯝꯕ ꯅꯣꯡꯃꯩ ꯀꯥꯞꯄꯒꯤ ꯇꯥꯟꯖꯥꯁꯤꯗ ꯀꯅꯥꯒꯨꯝꯕ XYZ ꯑꯃꯅ ꯃꯌꯥꯝꯒꯤ ꯃꯍꯨꯠ ꯁꯤꯜꯂꯒ ꯋꯥꯔꯤ ꯁꯥꯟꯅꯒꯅꯤ ꯍꯥꯏꯕꯁꯤ ꯃꯗꯨ ꯑꯣꯏꯊꯣꯛꯇꯕ ꯋꯥꯐꯝꯅꯤ꯫ ꯑꯗꯨꯒ ꯀꯣꯀꯣꯃꯤꯒꯤ ꯃꯥꯏꯀꯩꯗꯁꯨ ꯃꯗꯨ ꯑꯩꯈꯣꯏ ꯂꯩꯇꯦ꯫ ꯅꯥꯀꯜ ꯑꯃꯔꯣꯝꯗ ꯀꯣꯀꯣꯃꯤꯒꯤ ꯃꯦꯗꯤꯌꯥ ꯀꯣꯑꯣꯔꯗꯤꯅꯦꯇꯔ ꯁꯣꯃꯦꯟꯗ꯭ꯔꯣ ꯊꯣꯛꯆꯣꯝꯅ ꯍꯥꯏ, ꯐꯧꯒꯥꯛꯆꯥꯎ ꯏꯈꯥꯏꯗ ꯑꯥꯔꯃꯤꯒꯤ ꯕꯪꯀꯔ ꯑꯁꯤ ꯃꯩꯇꯩ ꯈꯨꯟ ꯅꯛꯅ ꯂꯩꯕꯅ ꯈꯨꯗꯣꯡꯊꯤꯕ ꯊꯣꯛꯂꯛꯄ ꯌꯥꯏ ꯍꯥꯏꯅ ꯇꯣꯔꯕꯨꯡꯒꯤ ꯋꯥꯡꯃꯗ ꯉꯁꯤ ꯐꯥꯎꯕꯒꯤ ꯃꯅꯨꯡꯗ ꯍꯣꯡꯗꯣꯛꯄꯤꯅꯕ ꯈꯪꯍꯟꯕ ꯂꯩꯈ꯭ꯔꯕꯅꯤ꯫ ꯑꯗꯨꯝ ꯑꯣꯏꯅꯃꯛ, ꯍꯧꯖꯤꯛ ꯂꯩꯔꯤꯕ ꯁꯦꯀ꯭ꯌꯨꯔꯤꯇꯤ ꯑꯦꯗꯚꯥꯏꯖꯔꯅ ꯈꯟꯅꯕ ꯑꯃ ꯃꯊꯧ ꯇꯥꯔꯤ ꯍꯥꯏꯔꯛꯄꯗꯒꯤ ꯕꯤꯁꯅꯨꯄꯨꯔꯒꯤ SP, ꯆꯨꯔꯆꯥꯟꯗꯄꯨꯔꯒꯤ SP ꯑꯃꯁꯨꯡ ꯀꯨꯃꯥꯎꯟ ꯔꯦꯖꯤꯃꯦꯟꯠꯀꯤ ꯀꯃꯥꯟꯗꯔꯒ ꯕꯤꯁꯅꯨꯄꯨꯔ, ꯅꯝꯕꯣꯜ, ꯐꯧꯒꯥꯛꯆꯥꯎ, ꯃꯣꯏꯔꯥꯡꯒꯤ ꯃꯤꯑꯣꯏꯁꯤꯡꯒ ꯄꯨꯟꯅ ꯃꯁꯤꯒꯤ ꯃꯇꯥꯡꯗ ꯋꯥꯔꯤ ꯁꯥꯅꯈꯤ꯫ ꯅꯨꯃꯤꯠ ꯈꯔꯅꯤꯒꯤ ꯃꯅꯨꯡꯗ ꯄꯣꯖꯤꯇꯤꯚ ꯑꯣꯏꯕ ꯔꯦꯁꯄꯣꯟꯁ ꯐꯪꯗꯕ ꯇꯥꯔꯕꯗꯤ ꯃꯤꯌꯥꯝꯒ ꯄꯨꯟꯅ ꯊꯕꯛ ꯄꯥꯡꯊꯣꯛꯅꯕ ꯍꯣꯠꯅꯒꯅꯤ ꯍꯥꯏꯈꯤ꯫ ꯐꯧꯖꯥꯎꯈꯣꯏ ꯏꯈꯥꯏꯗ ꯂꯩꯔꯤꯕ ꯑꯥꯔꯃꯤꯒꯤ ꯕꯪꯀꯔ ꯑꯁꯤ ꯈꯔ ꯍꯟꯖꯟꯕꯤꯌꯨ, ꯍꯟꯗꯣꯛꯄꯤꯌꯨ, ꯇꯣꯔꯕꯨꯡ ꯋꯥꯡꯃꯗ ꯍꯟꯗꯣꯛꯄꯤꯌꯨ ꯍꯥꯏꯕꯅꯤ꯫ ꯀꯩꯒꯨꯝꯕ ꯉꯁꯤ ꯐꯥꯎꯕ ꯃꯅꯨꯡꯗ ꯍꯟꯗꯣꯛꯇ꯭ꯔꯗꯤ ꯃꯤꯌꯥꯝꯒ ꯂꯣꯏꯅꯅ ꯑꯩꯈꯣꯏ ꯑꯆꯧꯕ ꯈꯣꯡꯖꯪ ꯑꯃ ꯃꯗꯨ ꯇꯛꯈꯥꯏꯅꯕ ꯆꯪꯁꯤꯜꯂꯛꯀꯅꯤ ꯍꯥꯏꯗꯅ ꯑꯩꯈꯣꯏ ꯃꯌꯥꯝꯗ ꯂꯥꯎꯊꯣꯛꯈꯤꯕ ꯂꯩꯈ꯭ꯔꯦ꯫ ꯑꯗꯨꯗ ꯃꯁꯤꯒꯤ ꯗꯤꯕꯂꯞꯃꯦꯟ ꯑꯃꯅ ꯑꯩꯈꯣꯏꯅ ꯅꯍꯥꯟ ꯑꯥꯗ ꯆꯠꯂꯨꯕ ꯃꯇꯨꯡꯗ ꯁꯦꯟꯇꯔꯒꯤ ꯃꯤ ꯃꯌꯥꯝꯁꯨ ꯋꯥꯔꯤ ꯁꯥꯟꯅꯔꯕ ꯃꯇꯨꯡꯗ ꯁꯦꯟꯇꯔꯗꯒꯤ ꯁꯣꯝꯗ ꯄꯥꯎ ꯄꯤꯔꯛꯄ ꯍꯥꯏꯇꯥꯔꯦ꯫ ꯑꯩꯈꯣꯏꯅ ꯄꯟꯒ ꯂꯣꯏꯅꯅ ꯑꯩꯈꯣꯏ ꯁꯨꯃꯥꯏꯅ ꯆꯪꯁꯤꯟꯒꯗꯕ ꯑꯃ ꯂꯩꯔꯦ ꯍꯥꯏꯕ ꯃꯇꯝꯗ ꯍꯧꯖꯤꯛ ꯂꯩꯔꯤꯕ ꯆꯤꯐ ꯁꯦꯀ꯭ꯔꯦꯇꯔꯤ ꯑꯗꯒꯤ ꯑꯦꯗꯚꯥꯏꯖꯔꯅꯆꯤꯡꯕꯗ ꯑꯣꯟꯂꯥꯏꯟ ꯐꯥꯎꯅꯔꯀꯥꯟꯗ ꯃꯗꯨ ꯑꯃꯨꯛ ꯈꯟꯅꯕ ꯃꯊꯧ ꯇꯥꯏ꯫ ꯃꯔꯝꯗꯤ ꯑꯩꯈꯣꯏ ꯆꯪꯁꯤꯜꯂꯛꯏꯕꯁꯤ, ꯍꯥꯏꯔꯤꯕ ꯉꯁꯥꯏꯒꯤ ꯕꯪꯀꯔꯁꯤ ꯃꯩꯇꯩꯒꯤ ꯂꯝꯗ ꯌꯥꯝ ꯆꯪꯁꯤꯜꯂꯒ ꯁꯥꯕꯅ ꯃꯔꯝ ꯑꯣꯏꯔꯒ ꯑꯩꯈꯣꯏꯗ ꯈꯨꯗꯣꯡ ꯊꯤꯅꯤꯡꯉꯥꯏ ꯑꯣꯏꯕ ꯃꯌꯥꯝꯗꯣ ꯑꯩꯈꯣꯏꯅ ꯂꯤꯕꯗꯒꯤ ꯁꯥꯟꯅꯅꯕꯗꯨ ꯂꯧꯊꯣꯛꯅꯕꯒꯤꯗꯃꯛꯇ ꯑꯩꯈꯣꯏꯅ ꯃꯗꯨ ꯃꯈꯥ ꯇꯥꯅ ꯋꯥꯔꯤ ꯁꯥꯟꯅꯅꯕ ꯃꯈꯣꯏ ꯁꯣꯝꯗ ꯆꯤꯐ ꯁꯦꯀ꯭ꯔꯦꯇꯔꯤꯗ ꯑꯃꯗꯤ ꯑꯦꯗꯚꯥꯏꯖꯔꯗ, DCꯗ ꯑꯁꯣꯝꯗꯒꯤꯁꯨ ꯐꯣꯟ ꯇꯧꯔꯛꯄꯗꯒꯤ ꯑꯩꯈꯣꯏꯁꯤ ꯅꯍꯥꯟꯁꯤ ꯑꯗꯩ ꯑꯦꯗꯚꯥꯏꯖꯔ ꯑꯃꯗꯤ DG ꯋꯥꯔꯤ ꯁꯥꯟꯅꯔꯦ꯫ ꯑꯗꯨ ꯁꯥꯟꯅꯔꯕ ꯃꯇꯨꯡꯗ ꯉꯔꯥꯡꯁꯤ ꯕꯤꯁꯦꯟꯄꯨꯔꯒꯤ SP, ꯑꯗꯒꯤ ꯆꯨꯔꯆꯥꯟꯄꯨꯔꯒꯤ SP, Kumar ꯔꯦꯖꯤꯃꯦꯟꯒꯤ CO ꯌꯥꯎꯅ ꯑꯩꯈꯣꯏ ꯄꯨꯟꯅ ꯋꯥꯔꯤ ꯁꯥꯃꯤꯟꯅꯔꯦ꯫ ꯋꯥꯔꯤ ꯁꯥꯟꯅꯕ ꯃꯇꯝꯁꯤꯗ ꯑꯩꯈꯣꯏ ꯃꯇꯝꯗꯨꯒꯤ ꯂꯩꯀꯥꯏꯒꯤ ꯑꯗꯨ ꯃꯌꯥꯝ ꯄꯨꯟꯅ ꯁꯥꯟꯅꯃꯤꯟꯅꯕꯅꯤ ꯍꯥꯏꯇꯥꯔꯦ꯫ ꯑꯗꯨꯒ ꯏꯁꯦꯡ ꯁꯦꯡꯅ ꯑꯗꯨꯝ ꯍꯥꯏꯗꯣꯛꯀꯦ ꯃꯌꯥꯝꯗ, ꯃꯈꯣꯏꯒꯤ ꯉꯁꯥꯏꯒꯤ ꯀꯨꯃꯥꯑꯣꯟ ꯔꯦꯖꯤꯃꯦꯟꯒꯤ COꯗꯨꯒꯤ ꯃꯇꯨꯡ ꯏꯟꯅꯗꯤ ꯃꯥꯅ ꯍꯥꯏꯔꯤꯕ ꯀꯩꯅꯣꯗꯨ ꯌꯥꯝꯅ ꯁꯦꯟꯁꯤꯇꯤꯚ ꯑꯣꯏꯕ ꯑꯦꯔꯤꯌꯥꯅꯤ, ꯈꯤꯇꯪ ꯌꯦꯡꯁꯤꯟꯈꯤꯒꯦ ꯍꯥꯏꯅ ꯑꯩꯈꯣꯏꯗ ꯑꯗꯨꯃꯥꯏꯅ ꯊꯝꯃꯤ꯫ ꯍꯟꯗꯣꯛꯅꯤꯡꯗꯕꯩ ꯃꯑꯣꯡ ꯍꯥꯏꯇꯥꯔꯦ꯫ ꯑꯩꯈꯣꯏ ꯈꯔ ꯅꯨꯡꯉꯥꯏꯇꯦ꯫ ꯑꯗꯩꯗ ꯃꯗꯨ ꯃꯈꯥ ꯇꯥꯅ ꯈꯟꯅꯅꯕ ꯉꯁꯤꯐꯥꯎꯁꯦ ꯑꯩꯈꯣꯏ ꯉꯁꯤ ꯆꯤꯐ ꯁꯦꯀ꯭ꯔꯦꯇꯔꯤꯒ ꯎꯅꯅꯕꯒꯤ ꯂꯝꯕꯤ ꯂꯩ꯫ ꯀꯔꯤꯒꯨꯝꯕ ꯃꯁꯤꯗ ꯒꯣꯔꯃꯦꯟꯒꯤ ꯁꯥꯏꯠꯇꯒꯤ ꯅꯨꯃꯤꯠ ꯅꯤꯅꯤ ꯍꯨꯝꯅꯤꯁꯤꯒꯤ ꯃꯅꯨꯡꯗ ꯃꯈꯣꯏꯅ ꯄꯣꯖꯤꯇꯤꯚ ꯔꯦꯁꯄꯣꯟꯁ ꯄꯤꯔꯛꯄ ꯇꯥꯔꯒꯗꯤ ꯀꯣꯀꯣꯃꯤꯅ ꯃꯤꯌꯥꯝꯒ ꯂꯣꯏꯅꯅ, ꯃꯅꯤꯄꯨꯔ ꯃꯤꯌꯥꯝꯒ ꯂꯣꯏꯅꯅ ꯍꯥꯏꯔꯤꯕ ꯑꯩꯈꯣꯏꯅ ꯂꯥꯎꯊꯣꯛꯈꯤꯕ ꯄꯣꯠꯇꯣ, ꯊꯕꯛꯇꯣ ꯑꯣꯟꯊꯣꯛꯅꯅꯕ ꯑꯩꯈꯣꯏ ꯑꯊꯨꯕ ꯃꯇꯝꯗ ꯍꯣꯠꯅꯖꯒꯅꯤ ꯍꯥꯏꯕ ꯋꯥꯐꯝꯁꯤ ꯊꯝꯖꯒꯦ꯫